바보 와니 버타비로 하이 이빠 계수 떡디네 아할로실럭비기네 학상세 카라 아둑 손질럭비 와니다 숨 tumdana leibdusu ipa pamdene hai hakchang sajel oinane masinabu hena nungaine he 아두 바보 한데기 제라오바다디 이세수 다속수 뿐나 야미나바 방가니까 ngaiko nangbu noi tasuk dubu pawga pikhramo 비크레 o 아이나 nga랑 폰 ꯇꯧꯈ꯭ꯔꯕꯅꯦ hai noi tasuk na di kai hele ꯍꯣꯏꯕꯨꯗꯤ ꯍꯥꯏꯔꯦ ꯑꯗꯣ ꯄꯥꯕꯨꯡ ꯑꯗꯣ ꯈꯪꯗꯦꯅꯦ ꯂꯥꯛꯇꯣꯏꯔꯥ ꯂꯥꯛꯑꯣꯏꯗꯣꯏꯔꯥ ꯑꯗꯨꯏ ꯅꯨꯄꯤꯅ ꯉꯝꯕ ꯅꯨꯄꯥꯗꯣ hai hai din he nayambani ne do ꯃꯥꯏ ꯃꯑꯣꯡꯗꯨꯅ ꯍꯥꯏꯕꯅꯦ ꯄꯥꯕꯨꯡ masi yengune he mase ꯇꯥꯆꯧꯕꯗ ꯌꯥꯝꯅ ꯎꯅꯤꯡꯉꯦ ꯑꯗꯨꯒꯤ ꯏꯇꯩ ꯃꯆꯤꯡꯒꯟꯕꯤꯗꯣ ꯃꯗꯨꯅꯤ ꯈꯟꯕꯗ ꯇꯟꯗꯤ ꯇꯜꯂꯦ masi di bako Pabong, aton. Lao, sa thakise. ꯃꯁꯤ ꯑꯃꯨꯛ ꯂꯥꯛꯑꯦꯅꯦ masi tarubiya isana ne akhoi damakta pawad he wabire Wadida Pabong. Sidi aigi tofam thokpane. ꯀꯩꯅꯣ ꯇꯧꯐꯝ ꯊꯣꯛꯄ ꯍꯥꯏꯕꯗꯤ ꯑꯩ ꯅꯉꯣꯟꯗꯅꯦ ꯀꯩꯁꯨ ꯑꯩꯃ ꯋꯥꯈꯜ ꯈꯟꯗꯦꯀꯣ Hoi bungo. Wakhaldo yam lale. ꯑꯦ ꯀꯔꯤꯗ Leiminaba kairo lekai habasidine. Amana amagi mating pangnagadabane. ꯃꯥꯅꯤ Pabunga nanga nanga saidagi ingkhol subuda warem manina cha se pujaraiba. Yare se amta thakto ola o. Pabung, sim than thakise. ho atomba hai lao cha san thok thok gi ipa su khut hamage Se. ꯅꯪꯀꯣ ꯀꯤꯟ ꯆꯥꯅꯤ ꯅꯪ Chasalo. Pagi toma 바보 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 기다려게 Pabong, Pabong kederoge. 바보 기다려게 Pabong, lao. Asta patharusi. Lao Pabong. 치신들로 아두가 막하디네 하잉아 dum비 토게 메시기디네 시들로 실라지고 Hoi sir. 헤이 바자바자 잘루고 문안 난거 먹시네 그는거 응? Da, 응? ngasaidagi angang mayang angnabada khanawdo kangamani se ising takchalo 말렘시다 와 ख्वाइदिगी खंगबी मपुरोइबबु मिकुप नहुमसिंगना लोइनबी सेनबीसी कनानो हाइन हंगागदी अहिगी लोइनबी मखोइ ममानेना एकता खुममदनी ho yare thagapado hemangkhre mapuroibana nushina loinabiribi awa nungai khudimakta saruya zabagi mafam bibiribi thamoida seksinna thambiribi nupi amana ne mapuroibana khariba sambaldugi wangmada nanthoktuna chatpa ngamba haunadiye 그노이지바 나티 넌뭐 이 다도 자르기 칼라바바 hai de aigi punchise nafamda kathokhrabane aide apongbini karigumba aina soikiba lankiba yarabasu aibunga piuko ꯑꯩꯒꯤ ꯐꯝꯗꯗꯤꯅꯦ ꯅꯪꯉꯣꯟꯗꯒꯤ ꯍꯦꯟꯕ ꯇꯥꯏꯃꯪꯁꯤꯗ ꯀꯅꯥꯁꯨ ꯂꯩꯇꯦ ꯑꯗꯨ ꯉꯥꯏꯈꯣ ꯍꯌꯦꯡ ꯍꯥꯏꯕ ꯅꯠꯇ꯭ꯔꯣ ꯅꯪ ꯌꯨꯝ ꯆꯠꯀꯦ ꯍꯥꯏꯕꯗꯨꯕꯣ hayengse sajibugi nongma panba maite khogidi chahi hoba chairawa numine numisidadi chahi hobagi nungai phungtokpo oina ngamjaba khudon amatang orsu pabungne tachaune aduga akhoi tombane makhogi tamjaruge ko moida ꯇꯝꯒꯗꯕꯅꯤ ꯑꯗꯣ ꯅꯣꯡꯃ ꯄꯥꯟꯕꯗ ꯅꯤꯉꯣꯟꯅ ꯃꯄꯥꯝ ꯆꯠꯄꯁꯤꯕꯨ ꯑꯀꯥꯏꯕ ꯂꯩꯇꯕ꯭ꯔꯣ ꯆꯠꯄꯒꯤꯕꯨꯗꯤ ꯀꯩꯁꯨ ꯀꯥꯏꯗꯦ ꯑꯗꯨꯒ ꯑꯍꯤꯡ ꯂꯦꯛꯄꯗꯤ ꯂꯦꯛꯅꯗꯦ ꯑꯣ ꯇꯧꯍꯣꯏꯗꯦ ꯍꯥꯏꯅꯩꯌꯦ ꯈꯪꯗꯦꯁꯦ ꯑꯩꯒꯤ ꯋꯥꯗꯤꯅꯦ ꯏꯄꯥ ꯏꯄꯨ
ahal lamansinna thambiramba liklam kayase macha masu oiba khoina kaidanaba ngakna chatnaba honasi. ꯑꯩꯁꯨ ꯉꯥꯡꯅ ꯆꯠꯄ ꯉꯝꯅꯕ ꯍꯣꯠꯅꯖꯒꯦ. ꯁꯤꯅ ꯄꯥꯕꯨꯡꯒꯤ ꯑꯗꯨꯒ ꯁꯤꯅ ꯑꯩꯈꯣꯏ ꯑꯇꯣꯝꯕꯒꯤ. ꯌꯥꯝ ꯐꯖꯩꯌꯦ. ꯍꯩ ꯅꯕꯨꯡꯗꯨꯕꯨ ꯍꯧꯖꯤꯛ ꯐꯥꯎꯕ ꯂꯥꯛꯇ꯭ꯔꯤꯁꯤꯕꯨ ꯂꯥꯛꯔꯣꯏꯗꯕ ꯖꯥꯠꯂꯅꯦ. ꯑꯇꯣꯝꯕ ꯅꯪꯒꯤ ꯇꯥꯆꯧꯗꯨꯕꯨ ꯂꯥꯛꯑꯔꯣꯏ ꯍꯥꯏꯕ꯭ꯔꯣ? ꯈꯪꯗꯦꯅꯦ ꯄꯥꯕꯨꯡ, ꯑꯩ ꯐꯣꯟ ꯇꯧꯒꯦ. ꯅꯅꯥꯎꯄꯥꯁꯤꯃꯨꯛ ꯐꯣꯟ ꯇꯧꯁꯤꯜꯂꯛꯏꯅꯦ. ꯑꯦ ꯄꯥꯕꯨꯡ, ꯐꯣꯟꯗꯤ ꯆꯠꯂꯦ. ꯍꯜꯂꯣ. ꯏꯇꯩꯃ, ꯑꯩꯈꯣꯏ ꯇꯥꯆꯧꯗꯨꯕꯨ ꯂꯥꯛꯑꯔꯣꯏ ꯍꯥꯏꯕ꯭ꯔꯣ? ꯀꯩꯗꯧꯔꯤꯒꯦ ꯃꯥ ꯍꯧꯖꯤꯛ ꯐꯥꯎꯕ? ꯅꯣꯏ ꯇꯥꯆꯧꯗꯣ ꯃꯁꯥ ꯉꯝꯗꯗꯅ ꯂꯩꯔꯕ. ꯍꯥꯏ ꯏꯃꯧ ꯏꯕꯦꯝꯃ, ꯑꯆꯧꯕꯗꯣ ꯑꯃꯨꯛꯇ ꯄꯥꯏꯍꯜꯂꯛꯎꯅꯦ. ꯁꯦ ꯄꯥꯏꯗꯧꯁꯦ. ꯅꯣꯏ ꯏꯃꯨꯡꯒꯤꯅꯦ ꯈꯨꯅꯨꯡ ꯆꯨꯕꯁꯤꯡꯁꯦ ꯑꯩꯅ ꯍꯥꯏꯕ ꯊꯥꯖꯄꯣꯠꯇꯦ. ꯄꯥꯏꯌꯨ. ꯄꯥꯕꯨꯡ, ꯀꯩ ꯂꯩꯔꯒꯦ ꯄꯥꯕꯨꯡ? ꯑꯆꯧꯕ, ꯏꯆꯥꯕꯨ ꯍꯛꯆꯥꯡ ꯉꯝꯗꯦ ꯍꯥꯏꯕꯗꯨꯕꯨ ꯀꯌꯥꯝ ꯀꯟꯅ ꯉꯝꯗꯕꯅꯣ? ꯌꯥꯝ ꯀꯟꯅ ꯉꯝꯗꯕ ꯅꯠꯇꯦꯗ ꯄꯥꯕꯨꯡ, ꯁꯨꯝ ꯂꯣꯛ ꯂꯥꯏꯍꯧ ꯇꯧꯕꯅꯤꯗ. ꯏꯄꯥꯁꯨꯅꯦ ꯍꯟꯗꯛ ꯃꯔꯛꯇꯤ ꯍꯛꯆꯥꯡꯁꯨ ꯏꯅꯨꯡ ꯅꯨꯡꯉꯥꯏꯇꯦꯅꯦ. ꯏꯄꯥꯅ ꯍꯤꯡꯉꯤꯉꯩꯁꯤꯗ ꯅꯈꯣꯏ ꯑꯍꯨꯝ ꯅꯆꯤꯟ ꯅꯅꯥꯎ ꯄꯨꯟꯅ ꯅꯣꯛꯅ ꯈꯦꯅ ꯂꯩꯕꯗꯣ ꯏꯄꯥ ꯎꯅꯤꯡꯉꯤꯅꯦ. ꯑꯗꯨꯒꯤꯁꯨ ꯃꯊꯛꯇ ꯉꯁꯤ ꯑꯁꯦ ꯃꯩꯇꯩ ꯑꯩꯈꯣꯏꯒꯤꯗꯤ ꯆꯍꯤ ꯍꯧꯕ ꯁꯖꯤꯕꯨꯒꯤ ꯅꯣꯡꯃ ꯄꯥꯟꯕ ꯆꯩꯔꯥꯎꯕꯅꯤꯅꯦ. ꯉꯁꯤꯒꯤ ꯅꯨꯃꯤꯠꯁꯤꯗꯅꯦ ꯅꯈꯣꯏ ꯅꯆꯤꯟ ꯅꯅꯥꯎꯁꯤꯡꯅꯅꯦ ꯄꯨꯟꯅ ꯂꯩꯃꯤꯟꯅꯕꯒꯤ ꯑꯄꯨꯟꯕ ꯁꯛꯇꯝꯗꯣ ꯏꯄꯥ ꯌꯦꯡꯅꯤꯡꯉꯤꯅꯦ ꯑꯆꯧꯕ. ꯄꯥꯕꯨꯡ, ꯁꯦ ꯇꯣꯛꯑꯣ. ꯁꯦꯕ ꯇꯣꯛꯑꯣꯕ. ꯄꯥꯕꯨꯡ, ꯑꯩꯈꯣꯏꯒꯤ ꯑꯣꯏꯅꯗꯤ ꯇꯥꯔꯤꯛ 13ꯒꯤ ꯆꯔꯛ ꯄꯨꯖꯥ ꯅꯨꯃꯤꯠꯇ ꯑꯣꯏꯅ ꯂꯧꯖꯔꯒꯦ ꯄꯥꯕꯨꯡ. ꯁꯣꯝꯗꯅ ꯒꯧꯔꯤꯌꯥ ꯆꯠꯄ ꯏꯃꯨꯡꯅꯤꯅ ꯅꯃꯧ ꯅꯨꯄꯤꯁꯨ ꯃꯩꯇꯩꯒꯤ ꯆꯩꯔꯥꯎꯕꯁꯦ ꯃꯁꯤꯗ ꯂꯥꯎꯁꯦ ꯍꯥꯏꯕ ꯌꯥꯗꯕꯅꯤꯅ ꯑꯗꯣꯝꯗ ꯂꯥꯛꯄꯗꯣ ꯃꯣꯏꯅ ꯅꯨꯡꯉꯥꯏꯔꯣꯏꯗ ꯄꯥꯕꯨꯡ. ꯍꯩ ꯏꯃꯨꯡ ꯅꯨꯄꯤꯗꯨꯕꯨ ꯃꯌꯥꯡꯂꯣ, ꯃꯨꯁꯂꯤꯝꯂꯣ, ꯈ꯭ꯔꯤꯁꯇꯦꯟꯂꯣ ꯃꯥꯕꯨ? ꯏꯄꯥꯅ ꯑꯇꯣꯞꯄ ꯀꯅꯥ ꯑꯃꯒꯤ ꯙꯔꯃꯕꯨ ꯍꯟꯊꯅ ꯐꯠꯇꯅ ꯈꯟꯕꯗꯤ ꯂꯩꯇꯦꯅꯦ. ꯑꯗꯨꯕꯨꯅꯦ ꯆꯩꯔꯥꯎꯕ ꯍꯥꯏꯕꯁꯤꯗꯤꯅꯦ ꯑꯅꯤ ꯁꯨꯗꯦꯀꯣ ꯑꯆꯧꯕ. ꯃꯁꯤꯗꯤ ꯆꯍꯤ ꯑꯃꯒꯤ ꯃꯅꯨꯡꯗ ꯑꯃꯨꯛ ꯈꯛꯇꯅꯤ, ꯑꯗꯨꯁꯨ ꯁꯖꯤꯕꯨꯒꯤ ꯅꯣꯡꯃ ꯄꯥꯟꯕꯗ. ꯅꯣꯏꯅ ꯈꯪꯒꯗꯕꯗꯤ ꯆꯍꯤ ꯍꯧꯕ ꯍꯥꯏꯕꯁꯦ ꯆꯍꯤ ꯑꯃꯗ ꯑꯅꯤꯔꯛ ꯊꯣꯛꯄ ꯌꯥꯗꯕꯅꯤꯀꯣ. ꯄꯥꯕꯨꯡ, ꯋꯥꯈꯜ ꯇꯥꯕ ꯃꯩꯇꯩꯒꯤ ꯄꯥꯔꯤ ꯄꯨꯔꯤꯒꯤ ꯂꯤꯛꯂꯝ ꯀꯥꯏꯕ ꯄꯥꯝꯖꯗꯕ ꯄꯥꯕꯨꯡ ꯍꯣꯏꯗꯤꯅꯦ ꯉꯁꯤ ꯑꯗꯨꯝ ꯆꯩꯔꯥꯎꯕꯤꯔꯣ. ꯑꯩꯈꯣꯏꯗꯤ ꯇꯥꯡ 12ꯒꯤ ꯆꯔꯛ ꯄꯨꯖꯥ ꯅꯨꯃꯤꯠꯇꯣ ꯑꯗꯨꯗ ꯑꯗꯨꯝ ꯂꯥꯎꯖꯔꯒꯦ. ꯑꯗꯨ ꯅꯪꯅꯕ ꯌꯨꯝꯗ ꯑꯗꯨꯝ ꯍꯟꯖꯔꯛꯑꯒꯦ. ꯄꯥꯕꯨꯡꯅ ꯍꯛꯆꯥꯡ ꯉꯝꯗꯦ ꯍꯥꯏꯕꯗꯣ ꯑꯗꯨ ꯐꯥꯎꯕꯗꯤ ꯄꯥꯕꯨꯡ ꯁꯤꯔꯣꯏꯗꯅ. ꯍꯩ ꯅꯪꯅ ꯉꯥꯡꯉꯤꯗꯣ ꯀꯅꯥꯗꯅꯣ? ꯃꯆꯣꯡ ꯄꯥꯛ ꯅꯥꯏꯗꯕ ꯁꯥꯔ. ꯇꯧꯔꯤꯁꯤ ꯌꯦꯡꯉꯨꯅꯦ, ꯐꯣꯟꯁꯨ ꯑꯃꯨꯛ ꯀꯟꯊꯈ꯭ꯔꯦꯅꯦ. ꯁꯤꯅꯦ ꯐꯩ. ꯅꯣꯏ ꯏꯃꯨꯡꯒꯤ ꯃꯤꯁꯤꯡꯁꯦ ꯑꯃꯠꯇ ꯍꯦꯛ ꯅꯨꯡꯁꯤꯗꯦ. ꯑꯩꯁꯨꯔꯣ ꯍꯥꯏꯁꯦ? ꯍꯦ, ꯅꯪꯗꯤ ꯅꯠꯇꯦꯍꯦ. ꯅꯪꯕꯨꯗꯤ ꯑꯩꯅ ꯍꯥꯏꯕ ꯏꯟꯕꯅꯤꯅ ꯅꯨꯡꯁꯤꯗꯕ ꯉꯝꯗꯤꯌꯦ. ꯐꯥꯒꯤ ꯅꯠꯇꯦ ꯅꯨꯄꯥ. ꯑꯩꯗꯤꯅꯦ ꯅꯣꯡꯃ ꯄꯥꯟꯕꯗ ꯆꯩꯔꯥꯎꯕꯁꯦ ꯁꯨꯛꯄꯥꯝ ꯍꯦꯛ ꯄꯥꯝꯖꯗꯦ. ꯍꯣꯏꯕ, ꯑꯩꯁꯨ ꯈꯪꯉꯦꯕ. ꯑꯩꯕꯨ ꯅꯪꯅ ꯍꯥꯏꯕꯗ ꯌꯥꯗꯕ ꯀꯩ ꯌꯥꯎꯈ꯭ꯔꯒꯦ? ꯅꯪꯅ ꯌꯨꯝꯗ ꯄꯥꯕꯨꯡ ꯍꯣꯏꯒ ꯂꯩꯃꯤꯟꯅꯕ ꯇꯜꯂꯤ,
ꯁꯤꯗ ꯂꯩꯁꯦ ꯍꯥꯏꯕꯗꯨꯁꯨ ꯑꯩꯅ ꯌꯥ ꯂꯥꯛꯈꯤꯕ ꯅꯠꯇ꯭ꯔꯣ ꯑꯩꯗꯤꯅꯦ ꯅꯪ ꯍꯥꯏꯕ ꯑꯗꯨꯝ ꯏꯟꯗꯣꯏꯅꯤ ꯑꯩꯒꯤ ꯏꯆꯥ ꯑꯆꯧꯕꯁꯦ ꯂꯣꯏꯔꯦ ꯑꯩꯗꯤ ꯂꯣꯏꯔꯤꯗꯀꯣ ꯄꯥꯕꯨꯡ ꯁꯦ ꯀꯩꯁꯨꯝ ꯈꯟꯖꯤꯜꯂꯨꯔꯅꯨ ꯇꯥꯆꯧꯁꯦ ꯅꯣꯡꯃꯗꯤ ꯁꯣꯏꯗꯅ ꯋꯥꯈꯜ ꯇꯥꯔꯛꯈꯤꯅꯤ ꯑꯩꯈꯣꯏ ꯇꯥꯊꯣꯛꯁꯦ ꯍꯦꯟꯗꯤ ꯈꯔ ꯍꯦꯟꯃꯜꯂꯕꯅꯦ ꯄꯥꯕꯨꯡ ꯏꯆꯦ ꯏꯟꯁꯥꯡꯗꯤ ꯊꯣꯡꯕ ꯂꯣꯏꯁꯤꯜꯂꯛꯑꯦ ꯑꯗꯣ ꯀꯃꯥꯏꯅ ꯇꯧꯁꯤꯒꯦ ꯑꯇꯣꯟ ꯅꯪꯁꯨ ꯆꯥꯛ ꯊꯥꯅꯕꯗꯣ ꯁꯦꯝꯃꯨꯔꯣꯗꯅ ꯍꯣꯏ ꯁꯦꯝꯖꯔꯨꯔꯒꯦ ꯃꯦꯗꯥꯝ ꯑꯦ ꯃꯦꯗꯥꯝ ꯀꯥꯏꯅ ꯍꯣ ꯃꯦꯗꯥꯝ ꯅꯠꯇꯦ ꯃꯤꯁꯅꯤ ꯃꯤꯁ ꯅꯨꯄꯤꯅꯤꯅ ꯑꯍꯟ ꯃꯥꯡꯁꯤꯗ ꯏꯀꯥꯏ ꯈꯪꯈꯤꯗ꯭ꯔꯦꯍꯦ ꯇꯔꯨꯕꯤ ꯅꯪꯅ ꯄꯥꯕꯨꯡ ꯑꯃꯗꯤ ꯑꯩꯈꯣꯏ ꯑꯇꯣꯝꯕꯒꯤ ꯍꯣꯠꯅꯔꯤꯕ ꯃꯌꯥꯝꯁꯦ ꯀꯩꯅ ꯂꯃꯟ ꯁꯤꯡꯒꯗꯕꯅꯣ ꯈꯪꯗ꯭ꯔꯦ ꯀꯩꯒꯤ ꯂꯃꯟꯅꯣ ꯏꯆꯦ ꯑꯗꯨꯃꯥꯏꯅ ꯍꯥꯏꯕꯤꯒꯅꯨ ꯑꯩꯅ ꯉꯝꯕ ꯊꯕꯛꯇꯗꯤ ꯉꯝꯂꯤꯕ ꯃꯈꯩ ꯍꯣꯠꯅꯒꯅꯤꯌꯦ ꯑꯗꯣ ꯄꯨꯟꯁꯤ ꯆꯨꯞꯄ ꯏꯃꯨꯡꯁꯤꯒꯤ ꯍꯣꯠꯅꯅꯕ ꯑꯩꯈꯣꯏ ꯑꯇꯣꯝꯕꯒ ꯀꯔꯤ ꯀꯔꯤꯅꯣ ꯈꯔꯗꯤ ꯈꯟꯅꯕꯗꯤ ꯐꯕꯅꯤꯀꯣ ꯑꯁ ꯏꯆꯦꯁꯤꯃ ꯏꯁ ꯑꯁꯤꯒꯤꯕꯨ ꯏꯀꯥꯏꯔꯤ ꯃꯥꯅꯤ ꯏꯀꯥꯏꯔꯨꯅꯨ ꯂꯥꯛꯑꯣꯁꯦ ꯏꯃꯨꯡꯒꯤ ꯊꯕꯛꯇꯣ ꯂꯣꯏꯁꯤꯜꯂꯨꯔꯁꯦ ꯂꯥꯛꯑꯣ ꯍꯣꯏ ꯏꯆꯦ ꯂꯥꯛꯑꯣ ꯆꯪꯉꯣ ꯍꯣꯏ ꯇꯥꯔꯤꯕꯣ ꯂꯣꯏꯗ꯭ꯔꯤꯕ ꯍꯥꯏꯕꯅꯤ ꯅꯪꯕꯣ ꯑꯁ ꯃꯁꯤ ꯅꯨꯄꯤꯁꯤꯅ ꯃꯣꯟꯒꯤꯕꯁꯤꯅ ꯍꯣ ꯂꯣꯏꯔꯦ ꯉꯥꯏ ꯉꯝꯈꯤꯗ꯭ꯔ ꯄꯣꯠꯅꯤ ꯅꯠꯇꯦ ꯀꯩꯒꯤꯅꯣꯕ ꯅꯪ ꯑꯗꯨ ꯌꯥꯝ ꯇꯞꯄꯤꯗꯨꯕꯣ ꯍꯣ ꯅꯣꯏꯒꯤꯅꯦ ꯈꯨꯅꯨꯡ ꯆꯨꯕ ꯃꯤꯁꯤꯡꯗꯣ ꯎꯅꯅꯤ ꯈꯟꯕꯗ ꯑꯁ ꯂꯣꯏꯁꯟꯕꯒ ꯇꯜꯂꯤꯗ ꯅꯪ ꯁꯤꯗꯤꯕ ꯀꯅꯥꯅꯣ ꯐꯣꯟ ꯂꯥꯛꯏꯗꯨꯅ ꯑꯩꯈꯣꯏ ꯇꯣꯝꯕꯅꯦ ꯑꯁ ꯍꯣ ꯂꯥꯛꯇꯣꯔꯦꯌꯣ ꯉꯥꯏ ꯉꯝꯈꯤꯗ꯭ꯔ ꯄꯣꯠꯅꯤ ꯍꯜꯂꯣ ꯇꯥꯆꯧ ꯀꯩꯗꯧꯔꯒꯦ ꯂꯥꯛꯇꯣꯔꯦ ꯆꯠꯁꯦ ꯍꯥꯏꯔꯣ ꯄꯥꯕꯨꯡꯗꯣ ꯄꯥꯕꯨꯡꯗꯨ ꯀꯩꯗꯧꯔꯒꯦ ꯄꯥꯕꯨꯡꯗꯣ ꯇꯥꯆꯧꯕꯨ ꯂꯥꯛꯄ ꯋꯥꯅ ꯉꯥꯏꯔꯝꯕꯅꯦ ꯑꯗꯨ ꯉꯥꯏꯕ ꯉꯝꯗ꯭ꯔ ꯃꯥꯜꯂꯦ ꯑꯩꯈꯣꯏꯕꯨ ꯊꯥꯗꯣꯛꯇꯨꯅ ꯆꯠꯈ꯭ꯔꯦ ꯇꯥꯆꯧ ꯍꯥ ꯁꯤꯒꯨꯝꯕ ꯃꯟꯖꯨꯅꯕ ꯌꯨꯝ ꯂꯩꯀꯥꯡ ꯆꯥꯕ ꯂꯩꯅꯤꯟ ꯃꯅꯝ ꯅꯝꯕ ꯇꯤꯜꯂꯥꯏ ꯈꯨꯝꯕꯤ ꯆꯨꯕ ꯌꯨꯝꯁꯤꯗꯅꯦ ꯑꯩꯈꯣꯏ ꯂꯩꯖꯅꯤꯡꯗꯦ ꯑꯩꯈꯣꯏ ꯑꯅꯤꯗꯤꯅꯦ ꯑꯩꯈꯣꯏꯗ ꯑꯥꯗ ꯂꯩꯖꯔꯨꯔꯒꯦ ꯏꯕꯅꯦ ꯃꯁꯤ ꯄꯥꯕꯨꯡ ꯍꯥꯏꯁꯨ ꯍꯥꯏꯕꯅꯦ ꯑꯩꯈꯣꯏ ꯑꯇꯣꯝꯕꯒꯤꯗꯤ ꯄꯥꯕꯨꯡꯅ ꯌꯨꯝ ꯑꯃ ꯁꯥ ꯊꯝꯕꯤꯔꯦ ꯑꯗꯨꯒ ꯑꯩꯕꯨꯅ ꯊꯕꯛ ꯃꯆꯥ ꯑꯃ ꯇꯧꯋꯦ ꯍꯥꯏꯗꯨꯅ ꯁꯪꯇꯞꯁꯤꯗ ꯂꯩꯍꯜꯂꯦ ꯑꯁ ꯍꯥꯏ ꯍꯥꯏꯒꯦꯕ ꯄꯥꯕꯨꯡ ꯑꯩꯈꯣꯏ ꯌꯨꯝ ꯁꯥꯕ ꯉꯝꯗ꯭ꯔꯤ ꯐꯥꯎꯕꯗꯤ ꯅꯃꯧ ꯅꯨꯄꯤꯅ ꯍꯥꯏꯁꯤꯗ ꯌꯥꯕꯤꯔꯣ ꯑꯩꯒꯤ ꯊꯕꯛ ꯆꯠꯄꯗꯁꯨ ꯈꯔ ꯅꯛꯅꯕ ꯃꯣꯏꯗ ꯃꯇꯝ ꯈꯔꯗꯤ ꯂꯩꯔꯨꯔꯒꯦ ꯄꯥꯕꯨꯡ ꯀꯔꯤꯅꯣ ꯅꯪ ꯅꯁꯥꯒꯤ ꯈꯣꯏꯔꯤ ꯅꯥꯎꯐꯨꯝ ꯐꯨꯝꯈꯤꯕ ꯌꯨꯝꯐꯝ ꯑꯁꯤꯕꯨ ꯊꯥꯗꯣꯛꯇꯨꯅ ꯅꯪꯒꯤ ꯅꯨꯄꯤꯅ ꯍꯥꯏꯕ ꯏꯟꯗꯨꯅ ꯅꯨꯄꯤ ꯃꯄꯥꯝꯗ ꯌꯥꯎꯏꯟꯒꯦ ꯈꯜꯂꯤꯕꯗꯣ ꯅꯪ ꯅꯣꯡꯃꯗꯤ ꯅꯤꯡꯉꯝꯗꯕ ꯐꯥꯎꯔꯛꯈ꯭ꯔꯦꯀꯣ ꯅꯪ ꯌꯥꯔꯦ ꯄꯥꯕꯨꯡ ꯌꯦꯡꯉꯨꯅꯦ ꯑꯩꯈꯣꯏꯗꯤ ꯆꯠꯂꯅꯤ ꯍꯣꯏ ꯆꯠꯁꯤꯂꯣ ꯑꯩꯈꯣꯏꯗꯤ ꯆꯠꯆꯔꯒꯦ ꯑꯣꯟꯊꯣꯛꯄꯅꯤꯗꯀꯣ ꯑꯩꯒꯤ ꯏꯆꯥ ꯏꯃꯧꯁꯤꯡꯁꯦ ꯀꯩꯗꯧꯔꯒꯦ ꯀꯔꯤ ꯍꯥꯏꯔꯛꯏꯅꯣ ꯅꯄꯥ ꯍꯅꯨꯕ ꯀꯨꯝ ꯂꯩꯅꯥ ꯆꯦꯟꯕꯗꯣ ꯁꯤꯔꯦ ꯍꯥꯏꯔꯣ ꯀꯔꯤ ꯀꯩꯗꯧꯔꯒꯦ ꯇꯨꯃꯤꯟ ꯂꯩꯌꯨ ꯅꯪꯅ ꯃꯔꯝ ꯑꯣꯏꯔꯒꯅꯤ ꯑꯩꯕꯨ ꯍꯦꯛ ꯄꯣꯛꯄꯤꯕ ꯑꯩꯒꯤ ꯄꯥꯕꯨꯡꯒꯤ ꯑꯔꯣꯏꯕ ꯃꯤꯀꯨꯞ ꯐꯥꯎꯕ ꯎꯅꯕ ꯐꯪꯗ꯭ꯔꯤꯕꯁꯦ ꯅꯪꯅꯅꯤꯀꯣ ꯑꯩ ꯉꯁꯤꯗꯤ ꯏꯁꯥ ꯀꯅꯥꯅꯣ ꯍꯥꯏꯕꯁꯦ ꯃꯌꯦꯛ ꯁꯦꯡꯅ ꯈꯪꯉꯤ ꯃꯍꯨ ꯄꯨꯕꯤ ꯅꯪꯒꯤ ꯍꯨꯒꯤ ꯅꯥꯎꯁꯨꯝꯗ ꯄꯪꯊꯗꯨꯅ ꯅꯍꯥꯟ ꯃꯈꯩ ꯇꯨꯝꯗꯨꯅ ꯂꯩꯔꯨꯔꯦ ꯑꯗꯨꯕꯨ ꯉꯁꯤꯗꯤ ꯑꯩ ꯃꯤꯀꯞ ꯊꯣꯛꯂꯦ ꯅꯪꯒꯤ ꯍꯨꯒꯤ ꯃꯌꯥꯏꯁꯨ ꯆꯝꯈ꯭ꯔꯦ ꯅꯪꯕꯨꯗꯤ ꯑꯩꯅ ꯃꯄꯣꯛꯁꯤꯒꯤ ꯊꯥꯖꯔꯔꯣꯏ ꯉꯥꯛꯄꯤꯕꯁꯨ ꯁꯨꯡꯉꯝ ꯉꯝꯃꯔꯣꯏ ꯑꯩꯅ ꯑꯩꯒꯤ ꯄꯥꯕꯨꯡꯗ ꯂꯪꯖꯈꯤꯕ ꯀꯌꯥꯗꯣ ꯄꯥꯕꯨꯡꯅ ꯂꯩꯔꯝꯂꯦꯟꯗꯒꯤ ꯉꯥꯛꯄꯤꯔꯛꯅꯕ ꯃꯆꯥꯕꯨ ꯉꯥꯛꯄꯤꯔꯛꯅꯕꯒꯤꯗꯃꯛ ꯉꯁꯤꯗꯒꯤꯗꯤ ꯄꯥꯒꯤ ꯄꯥꯔꯝ ꯊꯤꯗꯨꯅ ꯄꯨꯒꯤ ꯄꯨꯔꯝꯗ ꯆꯠꯇꯨꯅ ꯑꯩꯒꯤ ꯄꯥꯕꯨꯡꯅ ꯄꯥꯝꯖꯔꯝꯕꯒꯤ ꯃꯇꯨꯡ ꯏꯟꯅ ꯏꯄꯥ ꯏꯄꯨꯁꯤꯡꯅ ꯊꯝꯕꯤꯔꯝꯕ ꯃꯩꯇꯩ ꯑꯃ ꯑꯣꯏꯕꯒꯤ ꯆꯞ ꯆꯥꯕ ꯂꯤꯛꯂꯝꯗ ꯑꯩ ꯁꯣꯏꯗꯅ ꯆꯠꯀꯅꯤ ꯑꯗꯨꯒ ꯅꯪꯕꯨꯗꯤ
ꯅꯪ ꯑꯩꯒ ꯃꯔꯤ ꯇꯠꯅꯔꯕꯅꯤ ꯇꯥꯃꯣ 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 ꯑꯩ ꯂꯥꯜꯂꯦ ꯇꯥꯃꯣ ꯑꯩ ꯂꯥꯜꯂꯦ ꯑꯩ ꯂꯥꯜꯂꯦ ꯇꯥꯃꯣ ꯑꯩ ꯂꯥꯜꯂꯦ ꯏꯄꯥꯒꯤ ꯑꯆꯧꯕ ꯏꯆꯥꯅ ꯋꯥꯈꯜ ꯇꯥꯔꯛꯄꯁꯦ ꯏꯄꯥ ꯄꯦꯜꯂꯦ ꯍꯧꯖꯤꯛꯇꯤ ꯆꯠꯂꯣ ꯅꯈꯥ ꯇꯥꯕ ꯅꯆꯤꯟ ꯏꯅꯥꯎꯁꯤꯡꯕꯨ ꯂꯝꯖꯤꯡ ꯂꯝꯇꯥꯛꯆꯔꯨꯔꯣ ꯀꯨꯃꯣꯟ ꯈꯨꯗꯤꯡꯒꯤ ꯁꯖꯤꯕꯨꯒꯤ ꯅꯣꯡꯃ ꯄꯥꯟꯕꯗ ꯆꯩꯔꯥꯎꯗꯨꯅ ꯀꯪꯂꯩꯄꯥꯛꯀꯤ ꯂꯤꯡꯖꯦꯜ ꯃꯥꯟꯅꯕ ꯑꯄꯨꯟꯕ ꯁꯛꯇꯝ ꯑꯃ ꯁꯦꯝꯃꯨꯔꯣ ꯆꯩꯔꯥꯎꯕ ꯑꯅꯤ ꯊꯣꯟꯒꯅꯨꯀꯣ ꯏꯆꯥꯁꯥ